वारिसी इंग्लिश की फेरीटेलदगी हंदोक्सबनी सोइखिबा लानखिबा यावरगसु ताबिरिबा मयामना ngakpigani वारी हंदोक्पिरक्पा सुरस अथोक्पम थाइना ममांगैदा खुंगंग अमगी सिदाइदा मसक मतौ यामना फजबी रोजी कौबी लैसाबी पुंकक फारबी नुपी मसा अमर लैरम्मी मखोइगी इमुंगदो यामना लाइरबा इमुंगनी रोजी की मपाबुंग खुंगंगदुगी इना कैरा खुनबा इमुंगसिंगदा चंगलगा सिंग खाइबना सिंगबा सिंथा पांगलम्मी रोजी की ममा इबेमा पेरितो मनाक नकपदा लैबा खुंगंगी सिंगसिंगदा काय अदुगा सिंगदा हौबा उरैसिंग नत्रगना लैसिंग हेक्लम्मी मदु कैथेलदा योलगा नोंगमगी सरा हेंदनबा मतेंग पांगसिल्ली असुमना मखोइगी इमुंगदो यामना इंगना सिकना पांजरम्मी मपुनसीदा सेटपा चाबा मनिंग थुंद्रबी रोजीदो महाकी मसक मतौ असुक्की मतिक फजबदुदा कैरोई लैकाइना अहलदगी अंगांग फाउबा सुमत्तबा ngамlamde कुसु कुमेंदा येंगबा तारगसु ई थांगदा ngौबीनी मिसना थंबाल अनिसु यारौ सजीगुम निंगथीबीनी अदुगी सुमथक्ता अमुबा समलांगना निंगदु यौना हाइथरी ममा मपाना नुमित खुदिंगी सुबो नोंबा चटखिंगै मतमदा रोजी इमुंगी थबक इनखांग लोइनमक तौहौवी नुंगथिल नुमिदांग वाइरम कोरोगी मैसा हंथरकलबा कांदा रोजीना मतारोई सिंगल लोइनना खुंगंगी अचौबा पुखरीदा इसिंग सोकपा थोक्लम्मी असुमना इसिंग सोकपा चटपसिदा महाकी सेंगलबा ख्वांगदुदा पुन पुरगा चटपगी फजबसिदी अईबा कयाना सैथारबसु अदुमक मवाटलगनी महाकपु उरुबदा लैकाइगी अहल नहासिंग मतुंगदा सोनरम्मी येंगुनहे नखोइबु उदब्रो असुक फजबी लैसाबीसिबु लमदम कैदा लैरमगदगे अतोपा अमना अमुक हाइरम्मी मानी मानी लाइरैबाकी लाइनुराबी हाइबदो असुक फजरमगद्राने इसे पेरितोसे मराइबक्ति फैदको अमत्ता पोक्लबसु सनागी मथक्ता तंफानी नते अइबो इसानुपागी इमौ हाइहौबनबु फरद्रा खंगदे अमना सावरंगना खुमलक्लम्मी ओ रोजीदी अइगी इमौ ओइनिये ngahana खनख्रबनिको नोइगी वाखलदो होंदोउ अनिसुबदु नोक्लगा खुम्मी होइदा इसे पेरितोना अपाम्बा खंजसनु असुमना रोजीबु उबदा पामदबा कनामता हेक यावरमदे अदुम ओइदुनसु रोजीदी अदुगुम्बा वाखलदो नोंगमता खंदे महाकी तौगदबा थबक्तो पुकनिंग संगना तौरम्मी नोंगमगी नुमित अमदा रोजीगी ममा पेरितोना मसानुपीदा हाइरम्मी इमागी बेमा इमा ngasiदी हक्सांगसे कया नुंगाइते कैथेल चटपसु लेपनिंगदे मरमसिना इमा इसा ngasiदी सिंखोंगदा लैथीबा चलुसी अदुगने कैथेलदा योनबसु नहाक यावरोको रोजी नोकफेट तौवी अदुगा हाइरम्मी इमा ओंथोकना नुंगाइजख्रेदा अइदी इमाना सिंगदा चटपदो लै हेकपदो यामना यावनिंगबने ngasiदी तान चारे इमा सोइदना चसिको ममाना हाइरम्मी होय होय चसी इसा वागनी हाइदना नहान मखैदी हाइदबने नपाबुंगदो हेक लाकपगा चलसी असुमना नुमितु रोजीगी पुंसीदा ख्वाइदगी पामजबा मितकुप अमखक ओइरम्मी ममा मसाना सिंगयादा चलगा लई मखल कयामरुम योनबगिदमक हेक्लम्मी नहान मखैदी नोंगमता अदुमना चथोक्तबा रोजीदो यामना हराउरम्मी लई सिंगदा तोंगलिबा मसु कयागी कुराकसिंगदु उरगा इसै सकलम्मी मसादु अयिंगबा नुंसितना थेंगबदा असुक्की मतिक खिंगलम्मी लैखल सुना हेक्लबा मतुंगदा ममा मसादो कैथेल ताबा लंबीदा मखोंगना सांगना असुम लाकलम्मी हाइरिबा मिकुपतुदा लैबाक्तुगी निंगथौगी मसानुपा रुस्तम सगोल तोंगलगा लाकपा मतमदा कोक हेक थेंगनरुरे रोजीगी ममा मसाबु उबदुदा रुस्तम सगोल खामलगा हाइरम्मी हो मांगदा चटलिबी इमा करिगुंबा अमतंग हंजगे इमागा चटमिनरिबी सकहेनबिसिबु इमागी कनानो
lamdamsigi miyoidi mande. Perito tapna khummi. Angamba, inakta lairibase, aigi sanupi Rosie ne. Kari takpigadabano? Oh, ima, khangdabana hangjarubane. Warubiba yade. Imagi sakpamga nasanupigadi yamna khetnai. Mahakti phajaba pumbadagi phajabini. Asumna hairaga Rustam mamit kuptaba makhai tarang amada tauraga leirammi. Mama masadi hanna yenglamda chatkre. Rustam matomta asumna soli. Is, hausikidubu mangna taibangla. Mapi maroldi kaya natai chadragasu. Mahakumna phajabidi malem sida leiram loibo. Aidi wakal tauringai kari lamdagi no haiba phauba hek hanghaudeda. Aisi pangreda ko. Asum tauna numittumadi mama masana phazaraba laisingdu ikui kuidana yolammi. Maramdi Rosina lay mayamgi manakta phamlabaduda ayengba mi khudingmak hochinaraki laisingdu loinamak lainaki. Kanagumba kharadi yenglaga satpada khudi thiduna tusinbasu yawi. Tasengna kaitheldo hiyang kumhai yengbadu mangai. Kaithel phaminabi nupi amakhakna asumna hairammi. Is, perito ibema, nasa nupi sidi magul lay he. Ningthawgi mamomdo madu mangai. Phajakremi. Nong maginumit amada perito masangamdabadagi Rosie matomta lay hekpalaklammi. Hariba matamsi ningthamtha sangmakpagi matam oibana phajaba laising irai laina phangde. Maramaduna lay heknaba hotnabada asukpa umangi maikaida asum sangsilaklammi. Ngasai mahakna lakiba lambeldo Rosie kauthokre. Maikai khudingmak thungna chatpataragasu mayum yauba lambido kaukre. Rosie mamabu kauraga hikna kappa hauraklammi. Umang mayaiduda matomta asum kaplambadagi wakhal amakhak laklammi. Aduga matomta asumna soli. Ay asumna asum kaplaga lairabadi umangi sakai thorakpasu yai. Pambay ama tauraga mi taba khungang thiruge. Rosie mapi taithoklammi. Masadu sak lamba henman khibana hamsat hampoinarammi. Turoi ngaroi hawatlaga makhongna puba maikaida leptana chatlammi. Phana sangna chatlaba matungda ningthiraba leikol amakhak thengnarammi. Leikolgi leisingdu urubaduda masado yamna haraurammi. Matomta soli. Oh, ima isagi awabase mapu mahakna ubiraba male. Aibu laisingsi heknanaba tanja amakhak pibire. Asumna hairaga prap chansilammi. Phajaraba fugaina saliba lay amakhak hek thenglubada khanghaude. Maphamdo khangmam mamsinkre. Akanba unpuba nonglay nungsit amakhak tauraklammi. Nungsit aduna mahakpu humlaga pukre. Mamay thangda yamna phajaraba konumgumlaba yumjaw amagi thongjilda thonglarammi. Yumdugi yumthakta ungi ungaktana pungkup kuppi. Yumjawdugi thonggi ahobada maingal amasu urammi. Rosie phuk hawgatli. Thongdu thilli. Ungi ayingbana masado phajilammi. Tanganglabi sinbalsu musuk mukre. Mahak kudakta ingba henman khibana wanthakre. Ngaihak lairagadi wang sauraba yengbada magul lairaba ahal nupa amakhak thong hangdoraklammi. Aduga tapna hairammi. Kana oirabano? Angang sidi unna yaibasida wantharamale. Ahalduna Rosiebu kudakta laukhatlammi. Aduga mahaki ningthina leitenglaba phajaraba mai sakliba phunga lairu mayada tumhallammi. Aduga mahaki mamal yamlaba athaba furituna kupsillammi. Mitkup kharagi matungda Rosie wakhal loksing laklammi. Koirei leraga yengi. Rosie gi mataududa ahalduna tapna hairammi. Sabu kadai waidagi lakpano? Nahakse wantharurabani. Aina nahakidamak asaba champutse semlaga thamle. Mase thaksillo. Ingba phanaba thaksillu se. Ahaldugi maong mataudu Rosie ngakpana kham thengi. Madugi sumathakta ahaldugi maithongduda mahak karino khangdaba nungsiba amakhaksu phawi.
ꯑꯗꯨꯒ ꯃꯍꯥꯛ ꯇꯞꯅ ꯍꯥꯏꯔꯛꯈꯤ, ꯄꯥꯕꯨꯡ, ꯑꯩ ꯑꯔꯥꯞꯄ ꯈꯨꯡꯒꯪ ꯑꯃꯗꯒꯤ ꯂꯥꯛꯆꯕꯅꯤ. ꯂꯩ ꯊꯤꯕ ꯂꯥꯛꯄꯗ ꯂꯝꯕꯤꯗꯣ ꯂꯃꯥꯡꯅꯈꯤꯕꯅꯤ. ꯅꯣꯡꯂꯩ ꯅꯨꯡꯁꯤꯠ ꯑꯃ ꯊꯦꯡꯅꯕꯗꯒꯤ ꯑꯩ ꯀꯔꯤꯃꯠꯇ ꯅꯤꯡꯁꯤꯡꯕ ꯉꯝꯗ꯭ꯔꯦ. ꯑꯁꯨꯝꯅ ꯍꯥꯏꯔꯒ ꯃꯍꯥꯛꯀꯤ ꯈꯨꯡꯒꯪꯗꯨꯒꯤ ꯃꯃꯤꯡꯁꯨ ꯍꯥꯏꯔꯝꯃꯤ. ꯔꯣꯖꯤꯒꯤ ꯃꯇꯧꯗꯨꯗ ꯑꯍꯜꯗꯣ ꯍꯥꯏꯔꯛꯈꯤ, ꯑꯣ, ꯅꯍꯥꯛꯀꯤ ꯈꯨꯡꯒꯪꯗꯣ ꯑꯩ ꯈꯪꯏ. ꯑꯩ ꯊꯤꯟꯕꯤꯔꯒꯦ. ꯑꯗꯨꯕꯨꯅꯦ, ꯉꯁꯤꯗꯤ ꯑꯩꯒꯤꯁꯤꯗ ꯆꯥꯛ ꯆꯔꯥ ꯑꯃꯇꯪ ꯆꯥꯃꯤꯟꯅꯔꯁꯤ. ꯑꯁꯨꯝꯅ ꯍꯥꯏꯔꯒ ꯑꯍꯜꯗꯨꯅ ꯆꯥꯛ ꯊꯣꯡꯕ ꯆꯪꯈ꯭ꯔꯦ. ꯑꯍꯜꯗꯨꯒꯤ ꯃꯇꯧꯗꯨꯗ ꯔꯣꯖꯤꯅ ꯍꯥꯏꯔꯝꯃꯤ, ꯄꯥꯕꯨꯡꯒꯤ ꯌꯨꯝꯁꯤꯗꯤ ꯌꯥꯝꯅ ꯆꯥꯎꯏ. ꯇꯁꯦꯡꯅ ꯏꯅꯥꯛ ꯀꯩꯔꯥꯛ ꯈꯨꯟꯕ ꯏꯃꯨꯡꯅꯤ. ꯑꯗꯨꯕꯨ ꯌꯨꯝꯁꯤꯕꯨ ꯄꯥꯕꯨꯡ ꯏꯇꯣꯝꯇ ꯂꯩꯕꯤꯕ꯭ꯔꯣ? ꯃꯇꯦꯡ ꯄꯥꯡꯕꯤꯅꯕ ꯏꯃꯥ ꯍꯣꯏꯗꯤ ꯀꯗꯥꯏꯗ ꯆꯠꯈ꯭ꯔꯕꯒꯦ? ꯑꯀꯣꯟꯕꯒꯤ ꯋꯥꯍꯪꯗꯨꯗ ꯑꯍꯜꯗꯣ ꯃꯄꯤ ꯂꯣꯟꯅ ꯇꯩꯊꯣꯛꯈꯤ. ꯑꯗꯨꯒ ꯔꯣꯖꯤꯗꯤ ꯎꯍꯜꯂꯝꯗꯦ. ꯑꯁꯨꯝꯅ ꯍꯔꯥꯎ ꯍꯔꯥꯎ ꯆꯥꯛ ꯆꯥꯃꯤꯟꯅꯔꯒ ꯑꯍꯜꯗꯨꯅ ꯑꯃꯨꯛ ꯍꯥꯏꯔꯛꯈꯤ, ꯏꯆꯥꯏꯕꯦꯝꯃ, ꯏꯄꯥꯒꯤꯅꯤ ꯍꯥꯏꯕꯗ ꯏꯆꯥꯅꯨꯄꯤ ꯑꯃꯈꯛ ꯂꯩꯌꯦ. ꯑꯗꯨꯕꯨ ꯐꯔꯦ, ꯋꯥꯐꯝꯁꯦ ꯅꯣꯡꯃ ꯍꯥꯏꯔꯒꯦ. ꯍꯧꯖꯤꯛꯇꯤ ꯈꯪꯅ ꯆꯥꯟꯅꯕ ꯍꯥꯏꯕꯗꯣ ꯑꯣꯏꯔꯕꯅꯤꯅ ꯏꯄꯥꯒꯤ ꯁꯤꯗ ꯍꯦꯛ ꯍꯦꯛ ꯀꯣꯏꯔꯛꯎ. ꯑꯁꯝꯕ ꯂꯝꯕꯦꯜꯗꯣ ꯏꯄꯥꯅ ꯇꯥꯛꯀꯦ. ꯅꯌꯨꯝꯒꯨꯝꯕꯅꯤ ꯈꯜꯂꯨ. ꯑꯩꯒꯤ ꯂꯩꯖꯔꯤꯕ ꯂꯟ ꯊꯨꯝ ꯀꯌꯥꯁꯦ ꯅꯣꯡꯃꯗꯤ ꯏꯆꯥ ꯅꯤꯉꯣꯜꯅꯤ ꯈꯟꯅ ꯅꯍꯥꯛꯀꯤꯁꯨ ꯁꯔꯨꯛ ꯇꯝꯒꯦ. ꯃꯁꯤꯒꯤ ꯃꯇꯨꯡꯗ ꯑꯍꯜꯗꯣ ꯂꯠꯀꯛ ꯇꯧꯅ ꯍꯥꯏꯔꯝꯃꯤ, ꯃꯊꯪ ꯂꯥꯛꯄꯗꯗꯤ ꯅꯍꯥꯛꯅ ꯆꯪꯂꯨꯕ ꯂꯩꯀꯣꯜꯗꯣ ꯃꯗꯨꯗ ꯆꯪꯂꯨꯒꯅꯨ. ꯃꯗꯣ ꯍꯦꯂꯣꯏ ꯑꯃꯒꯤ ꯂꯩꯀꯣꯜꯅꯤ. ꯃꯁꯤ ꯀꯥꯎꯒꯅꯨꯀꯣ. ꯑꯁꯨꯝꯅ ꯑꯍꯜ ꯑꯗꯨꯅ ꯔꯣꯖꯤꯗ ꯈꯨꯗꯣꯜꯄꯣꯠ ꯀꯌꯥꯃꯔꯨꯝ ꯄꯤꯔꯝꯃꯤ. ꯑꯗꯨꯒ ꯈꯨꯡꯒꯪ ꯇꯥꯕ ꯂꯝꯕꯤꯁꯨ ꯇꯥꯛꯄꯤꯔꯝꯃꯤ. ꯔꯣꯖꯤ ꯍꯔꯥꯎꯅ ꯃꯌꯨꯝ ꯃꯥꯏꯀꯩꯔꯣꯝꯗ ꯍꯜꯂꯛꯄ ꯃꯇꯝꯗꯗꯤ ꯅꯨꯃꯤꯠ ꯇꯥꯔꯨꯝ ꯇꯥꯔꯨꯝ ꯇꯧꯈ꯭ꯔꯦ. ꯃꯍꯥꯛꯀꯤ ꯃꯃꯥ ꯄꯦꯔꯤꯇꯣ ꯑꯃꯁꯨꯡ ꯃꯄꯥꯕꯨꯡꯅ ꯊꯥꯎꯃꯩ ꯄꯥꯏꯔꯒ ꯃꯍꯥꯛꯄꯨ ꯀꯣꯏꯊꯤ ꯊꯤꯕꯗꯣ ꯂꯝꯕꯦꯜꯗ ꯊꯦꯡꯅꯔꯝꯃꯤ. ꯄꯦꯔꯤꯇꯣꯅ ꯔꯣꯖꯤ ꯍꯦꯛ ꯎꯕ ꯃꯇꯝꯗ ꯍꯥꯏꯔꯛꯈꯤ, ꯏꯃꯥꯒꯤ ꯏꯕꯦꯝꯃ, ꯑꯩꯗꯤ ꯏꯆꯥꯕꯨ ꯊꯤꯕꯗ ꯊꯋꯥꯏꯁꯦ ꯊꯥꯔꯁꯤꯔ ꯍꯥꯏꯕ ꯐꯥꯎꯕ ꯈꯜꯂꯨꯔꯕꯅꯤ. ꯅꯠꯇꯦ, ꯏꯆꯥꯕꯨ ꯀꯗꯥꯏꯋꯥꯏꯗ ꯆꯠꯂꯨꯕꯒꯦ? ꯔꯣꯖꯤ ꯂꯝꯕꯤ ꯂꯃꯥꯡꯅꯕꯒꯤ ꯋꯥꯔꯤꯗꯣ ꯃꯃꯥ ꯃꯄꯥꯗ ꯇꯝꯂꯝꯃꯤ. ꯑꯗꯨꯒ ꯑꯍꯜꯗꯨꯒꯤ ꯋꯥꯗꯨꯗꯤ ꯍꯥꯏꯗꯣꯛꯂꯝꯗꯦ. ꯃꯁꯤꯒꯤ ꯃꯇꯨꯡꯗ ꯅꯣꯡꯃꯒꯤ ꯑꯍꯤꯡꯅꯤ. ꯔꯣꯖꯤꯒꯤ ꯃꯃꯪꯗ ꯅꯨꯄꯤ ꯑꯃꯈꯛ ꯊꯣꯔꯛꯂꯝꯃꯤ. ꯑꯗꯨꯒ ꯍꯥꯏꯔꯝꯃꯤ, ꯏꯃꯥꯒꯤ ꯔꯣꯖꯤ, ꯅꯍꯥꯛ ꯏꯃꯥꯕꯨ ꯅꯨꯡꯁꯤꯗ꯭ꯔꯕꯔꯥ? ꯀꯔꯤꯒꯤ ꯏꯃꯥꯕు ꯅꯤꯡꯁꯤꯡꯗꯕꯒꯦ? ꯏꯃꯥꯅ ꯏꯆꯥꯕꯨ ꯃꯇꯝ ꯀꯨꯏꯅꯗꯒꯤ ꯉꯥꯏꯔꯤꯕꯅꯤ. ꯑꯁꯨꯝꯅ ꯍꯥꯏꯔꯝꯃꯤ. ꯃꯇꯝꯗꯨꯗ ꯔꯣꯖꯤ ꯃꯤꯠꯀꯞ ꯈꯪꯊꯣꯛ ꯊꯣꯔꯛꯂꯝꯃꯤ. ꯃꯁꯥꯗꯣ ꯍꯨꯃꯥꯡ ꯀꯥꯡꯉꯤ. ꯅꯣꯡ ꯉꯥꯟꯕ ꯉꯥꯏꯕꯗ ꯋꯥꯔꯝꯃꯤ. ꯎꯃꯪꯒꯤ ꯌꯨꯝꯖꯥꯎꯗ ꯂꯩꯍꯧꯕ ꯑꯍꯜꯗꯨꯕꯨꯁꯨ ꯈꯪꯅꯤꯡ ꯅꯤꯡꯁꯤꯡꯂꯝꯃꯤ. ꯃꯊꯪꯒꯤ ꯑꯌꯨꯛꯇ ꯃꯃꯥ ꯃꯄꯥ ꯑꯅꯤꯅ ꯊꯕꯛ ꯆꯠꯊꯣꯛꯈ꯭ꯔꯤꯉꯩꯗ ꯔꯣꯖꯤ ꯂꯣꯟꯅ ꯀꯣꯅꯨꯡ ꯃꯥꯟꯕ ꯌꯨꯝꯗꯨꯗ ꯂꯥꯛꯂꯝꯃꯤ. ꯍꯟꯗꯛꯇꯤ ꯑꯍꯜꯗꯣ ꯍꯥꯟꯅꯒꯨꯝ ꯊꯣꯡ ꯂꯣꯜꯂꯝꯗ꯭ꯔꯦ. ꯊꯣꯡꯖꯥꯎꯗꯨ ꯂꯥꯎꯅ ꯍꯥꯡꯗꯣꯛꯂꯝꯃꯤ. ꯐꯖꯔꯕ ꯆꯧꯀ꯭ꯔꯤ ꯑꯃꯗ ꯐꯝꯂꯒ ꯅꯣꯛꯃꯤ ꯅꯣꯛꯃꯤ ꯇꯧꯔꯒ ꯔꯣꯖꯤꯕꯨ ꯎꯕꯗ ꯍꯔꯥꯎꯅ ꯀꯧꯁꯤꯜꯂꯛꯈꯤ. ꯏꯆꯥꯏꯕꯦꯝꯃ, ꯅꯍꯥꯛ ꯂꯥꯛꯂꯦꯗꯅ. ꯏꯆꯥꯕꯨ ꯎꯗꯕꯗ ꯄꯥꯕꯨꯡꯁꯦ ꯄꯣꯊꯥꯐꯝ ꯈꯪꯗ꯭ꯔꯦꯅꯦ. ꯆꯪꯂꯛꯎ ꯏꯃꯨꯡꯗ. ꯑꯁꯨꯝꯅ ꯔꯣꯖꯤ ꯌꯨꯝꯖꯥꯎꯗꯨꯗ ꯆꯪꯁꯤꯜꯂꯛꯂꯝꯃꯤ. ꯂꯩꯔꯤꯕ ꯀꯥꯁꯤꯡꯗꯨ ꯃꯊꯪ ꯃꯊꯪ ꯌꯦꯡꯂꯝꯃꯤ. ꯐꯖꯕ ꯂꯩꯇꯦꯡ ꯀꯌꯥꯅ ꯊꯜꯂꯕ ꯌꯨꯝꯅꯤ. ꯅꯥꯀꯜꯗ ꯂꯩꯔꯤꯕ ꯁꯤꯔꯤ ꯑꯃꯗ ꯀꯥꯈꯠꯂꯝꯃꯤ. ꯑꯗꯨꯒ ꯂꯣꯜꯂꯒ ꯂꯩꯔꯤꯕ ꯊꯣꯡ ꯑꯃꯈꯛ ꯇꯞꯅ ꯍꯥꯡꯗꯣꯛꯂꯨꯕ ꯀꯥꯟꯗꯗꯤ ꯁꯅꯥꯒꯤ ꯂꯩꯇꯦꯡ ꯌꯥꯎꯕ ꯑꯆꯧꯕ ꯐꯃꯨꯡ ꯑꯃꯗ ꯑꯁꯤꯕ ꯅꯨꯄꯤ ꯑꯃꯈꯛ ꯇꯨꯝꯂꯒ ꯂꯩꯕ ꯎꯔꯝꯃꯤ. ꯈꯨꯗꯛꯇ ꯃꯍꯥꯛ ꯀꯟꯅ ꯂꯥꯎꯏ. ꯀꯤꯕꯅ ꯃꯁꯥꯗꯨ ꯊꯛ ꯊꯛ ꯅꯤꯛꯏ. ꯗꯂꯥꯟꯒꯤ ꯁꯤꯔꯤꯗꯨ ꯀꯨꯝꯊꯔꯛꯂꯒ ꯆꯦꯟꯊꯣꯔꯛꯈꯤ. ꯃꯍꯥꯛꯀꯤ ꯃꯇꯧꯗꯨꯗ ꯑꯍꯜꯗꯣ ꯇꯞꯅ ꯍꯥꯏꯔꯝꯃꯤ, ꯏꯆꯥꯏꯕꯦꯝꯃ, ꯀꯤꯒꯅꯨ. ꯃꯍꯥꯛꯇꯣ ꯑꯁꯤꯕ ꯅꯠꯇꯦ, ꯇꯨꯝꯂꯤꯕꯅꯤ. ꯃꯍꯥꯛꯁꯦ ꯑꯩꯒꯤ ꯅꯨꯄꯤ ꯀ꯭ꯔꯤꯌꯦꯇꯥꯅꯤ. ꯅꯍꯥꯛꯀꯤꯗꯤ ꯅꯃꯥ ꯍꯥꯏꯕ ꯇꯥꯔꯦ. ꯔꯣꯖꯤ ꯌꯥꯝꯅ ꯉꯛꯅ ꯍꯪꯉꯤ, ꯄꯥꯕꯨꯡ, ꯐꯤꯕꯝꯁꯤꯕꯨ ꯀꯔꯝꯅ ꯑꯣꯏꯈꯤꯕꯅꯣ? ꯑꯩ ꯌꯥꯝꯅ ꯀꯤꯔꯦ. ꯑꯍꯜꯗꯨ ꯁꯣꯔ ꯁꯥꯡꯅ ꯍꯣꯟꯗꯣꯛꯏ. ꯑꯗꯨꯒ ꯍꯥꯏꯔꯝꯃꯤ, ꯏꯆꯥꯏꯕꯦꯝꯃ, ꯋꯥꯔꯤꯁꯦ ꯂꯤꯔꯒꯦ ꯇꯥꯔꯣ. ꯉꯁꯤꯗꯒꯤ ꯆꯍꯤ 10ꯒꯤ ꯃꯃꯥꯡꯗ ꯑꯩꯒꯤꯁꯨ ꯏꯆꯥꯅꯨꯄꯤ ꯑꯃꯈꯛ ꯐꯪꯖꯈꯤ. ꯃꯇꯝꯗꯣ
ꯑꯩ ꯏꯪꯂꯦꯟ ꯍꯥꯏꯔꯤꯕ ꯂꯝꯁꯤꯗ ꯈ꯭ꯋꯥꯏꯗꯒꯤ ꯁꯦꯜ ꯄꯥꯏꯕ ꯂꯂꯣꯟꯕ ꯅꯨꯄꯥ ꯑꯃꯈꯛꯅꯤ꯫ ꯑꯩꯒꯤ ꯃꯤꯡ ꯋꯤꯂꯤꯌꯝ ꯀꯧꯏ꯫ ꯃꯇꯝꯗꯨꯗ ꯑꯩꯒꯤ ꯅꯨꯄꯤ ꯀ꯭ꯔꯦꯇꯥꯁꯦ ꯌꯥꯝꯅ ꯑꯄꯪꯕꯤ, ꯂꯩꯇ ꯂꯥꯏꯔꯁꯤꯡꯕꯨ ꯍꯪꯒꯣꯏꯕ ꯃꯤ ꯑꯃꯈꯛ ꯑꯣꯏꯔꯝꯃꯤ꯫ ꯑꯗꯨꯕꯨ ꯃꯗꯨꯒꯤ ꯑꯣꯟꯅ ꯇꯩꯅꯕꯗ ꯑꯩꯗꯤ ꯇꯣꯜꯂ ꯇꯥꯔꯕ ꯀꯌꯥꯕꯨ ꯌꯥꯝꯅ ꯅꯨꯡꯁꯤꯈꯤ꯫ ꯔꯣꯖꯤ ꯃꯔꯛ ꯊꯠꯅ ꯈꯪꯅꯤꯡꯅ ꯍꯪꯉꯤ, "ꯄꯥꯕꯨꯡꯒꯤ ꯏꯆꯥꯅꯨꯄꯤꯗꯨꯗꯤ ꯀꯝꯗꯧꯈ꯭ꯔꯕ?" ꯑꯩꯅ ꯏꯆꯥꯅꯨꯄꯤ ꯐꯪꯖꯕ ꯅꯨꯃꯤꯠꯇꯣ ꯑꯩꯒꯤ ꯉꯝꯖꯕ ꯊꯥꯛꯇ ꯃꯤꯌꯥꯝꯗ ꯈꯨꯗꯣꯜꯄꯣꯠ ꯀꯌꯥꯃꯔꯨꯝ, ꯁꯅꯥ ꯂꯨꯄꯥ ꯀꯌꯥꯃꯔꯨꯝ ꯄꯤꯈꯤ꯫ ꯍꯥꯏꯔꯤꯕ ꯅꯨꯃꯤꯠꯇꯨꯗ ꯂꯩꯀꯣꯜꯒꯤ ꯍꯦꯂꯣꯏꯗꯨꯁꯨ ꯃꯤꯆꯝ ꯑꯃꯒꯨꯝ ꯑꯩꯒꯤ ꯈꯨꯗꯣꯜꯗꯣ ꯂꯧꯕ ꯂꯥꯛꯂꯝꯃꯤ꯫ ꯃꯇꯝꯗꯣ ꯈꯔ ꯊꯦꯡꯈꯤꯕꯗꯨꯗ ꯑꯩꯒꯤ ꯅꯨꯄꯤꯅ ꯍꯦꯂꯣꯏꯗꯨꯗ, "ꯉꯁꯤꯒꯤꯗꯤ ꯍꯟꯈ꯭ꯔꯣ, ꯑꯩꯈꯣꯏ ꯋꯥꯔꯦ, ꯍꯌꯦꯡ ꯉꯟꯇꯥ ꯑꯣꯏꯅ ꯈꯨꯗꯣꯜ ꯂꯧꯕꯤꯌꯨ" ꯍꯥꯏꯈꯤ꯫ ꯃꯍꯥꯛꯀꯤ ꯑꯌꯥꯛꯄ ꯈꯣꯟꯖꯦꯜꯗꯨꯗ ꯍꯦꯂꯣꯏꯗꯨꯒꯤ ꯊꯃꯣꯏꯗꯣ ꯀꯥꯏꯈ꯭ꯔꯦ꯫ ꯃꯗꯨꯗꯒꯤꯗꯤ ꯍꯦꯂꯣꯏꯗꯨꯅ ꯁꯥꯎꯅ ꯁꯥꯞ ꯇꯧꯈꯤꯕꯅꯤ, "ꯅꯪꯒꯨꯝꯕꯅ ꯁꯦꯜ ꯈꯔ ꯄꯥꯏꯔꯦ ꯃꯇꯤꯛ ꯉꯛꯆꯥꯎ ꯊꯦꯛꯅ ꯅꯥꯄꯜ ꯇꯧꯔꯕꯗꯤ ꯉꯁꯤꯗꯒꯤ ꯑꯁꯤꯕ ꯑꯃꯒꯨꯝ ꯌꯥꯇꯥꯕ ꯑꯣꯏꯔꯣ꯫ ꯅꯁꯥꯒꯤ ꯅꯨꯡꯁꯤꯕ ꯅꯆꯥꯗꯣ ꯈꯣꯝꯂꯥꯡ ꯄꯤꯊꯛꯄ ꯉꯝꯗꯕꯤ ꯑꯣꯏꯔꯣ" ꯍꯥꯏꯗꯅ ꯁꯥꯞ ꯇꯧꯈꯤꯕꯅꯤ꯫ ꯔꯣꯖꯤꯅ ꯑꯃꯨꯛ ꯍꯥꯏꯔꯝꯃꯤ, "ꯄꯥꯕꯨꯡ, ꯃꯗꯨꯒꯤ ꯃꯈꯥꯗꯤ?" ꯑꯍꯜꯗꯨꯅ ꯈꯨꯝꯃꯤ, "ꯑꯩꯒꯤ ꯀꯔꯤꯃꯠꯇ ꯍꯥꯏꯕ ꯉꯝꯖꯗꯕ ꯏꯇꯧꯗꯨꯗ ꯍꯦꯂꯣꯏꯗꯣ ꯁꯥꯎꯕ ꯐꯥꯊꯈ꯭ꯔꯦ꯫ ꯑꯗꯨꯒ ꯑꯃꯨꯛ ꯍꯥꯏꯔꯝꯃꯤ, "ꯋꯤꯂꯤꯌꯝ, ꯅꯍꯥꯛꯇꯤ ꯄꯨꯛꯆꯦꯜ ꯁꯦꯡꯕ ꯃꯤꯅꯤ꯫ ꯑꯩ ꯉꯥꯏꯍꯥꯛ ꯁꯥꯎꯔꯨꯔꯦ꯫ ꯅꯍꯥꯛꯀꯤꯗꯃꯛ ꯌꯦꯡꯂꯒ ꯉꯁꯤꯗꯒꯤ ꯆꯍꯤ 10ꯒꯤ ꯃꯇꯨꯡꯗ ꯃꯈꯣꯡꯅ ꯊꯣꯡꯅ ꯅꯈꯣꯏꯒꯤ ꯅꯆꯥꯅꯨꯄꯤꯅ ꯅꯈꯣꯏꯒꯤ ꯈꯣꯡꯒꯨꯜ ꯂꯤꯔꯛꯄ ꯑꯣꯏꯌꯨ." ꯃꯇꯝꯗꯨꯗ ꯀ꯭ꯔꯦꯇꯥꯒꯤ ꯑꯋꯥꯕꯁꯦ ꯀꯣꯛꯁꯅꯨ ꯍꯥꯏꯅ ꯍꯥꯏꯔꯝꯈꯤꯕꯅꯤ꯫ ꯍꯦꯂꯣꯏ ꯆꯠꯈ꯭ꯔꯕꯗ ꯑꯩꯅ ꯑꯩꯈꯣꯏꯒꯤ ꯊꯕꯛ ꯏꯟꯈꯥꯡ ꯃꯇꯦꯡ ꯄꯥꯡꯕꯤ ꯄꯦꯔꯤꯇꯣ ꯀꯧꯕꯤ ꯅꯨꯄꯤ ꯑꯃꯗ ꯄꯣꯛꯄꯗ ꯉꯥꯏꯔꯤꯕꯤ ꯏꯆꯥꯅꯨꯄꯤꯗꯣ ꯁꯤꯟꯅꯈꯤꯕꯅꯤ꯫ ꯆꯍꯤ 10 ꯆꯨꯞꯅ ꯌꯣꯛꯄꯤꯅꯕ ꯍꯥꯏꯖꯈꯤꯕꯅꯤ꯫ ꯑꯗꯨꯕꯨ ꯃꯐꯝ ꯈꯪꯈꯤꯗ꯭ꯔꯦ꯫ ꯃꯍꯥꯛꯇꯣ ꯏꯆꯥꯕꯨ ꯄꯨꯔꯒ ꯂꯣꯠꯈ꯭ꯔꯦ꯫ ꯃꯁꯤꯅꯤ ꯄꯥꯕꯨꯡꯒꯤ ꯋꯥꯔꯤ ꯍꯥꯏꯕꯕꯨ꯫ ꯑꯁꯨꯝꯅ ꯍꯥꯏꯔꯒ ꯑꯍꯜꯗꯣ ꯃꯈꯣꯜ ꯊꯣꯛꯅ ꯀꯞꯂꯛꯈꯤ꯫ ꯔꯣꯖꯤ ꯉꯁꯥꯏꯗꯒꯤ ꯑꯍꯜꯗꯨꯒꯤ ꯋꯥꯔꯤꯗꯣ ꯇꯥꯔꯝꯕꯗꯒꯤ ꯍꯧꯅ ꯀꯞꯂꯛꯈꯤ꯫ ꯑꯗꯨꯒ ꯑꯍꯜꯗꯨꯒꯤ ꯃꯈꯣꯡꯗꯣ ꯀꯣꯜꯂꯒ ꯍꯥꯏꯔꯝꯃꯤ, "ꯏꯄꯥ ꯏꯕꯨꯡꯉꯣ, ꯅꯈꯣꯏꯅ ꯊꯤꯔꯤꯕ ꯅꯆꯥꯅꯨꯄꯤꯗꯣ ꯅꯃꯥꯡꯗ ꯂꯦꯞꯂꯤꯕ ꯑꯩꯁꯤꯅꯦ꯫ ꯑꯩꯒꯤ ꯏꯃꯥꯒꯤ ꯃꯤꯡ ꯄꯦꯔꯤꯇꯣ ꯀꯧꯏ." ꯔꯣꯖꯤꯒꯤ ꯋꯥꯗꯨꯗ ꯋꯤꯂꯤꯌꯝ ꯃꯀꯣꯛꯇꯒꯤ ꯈꯣꯡ ꯐꯥꯎꯕ ꯇꯨ ꯆꯨꯡꯂꯝꯃꯤ꯫ ꯑꯗꯨꯅ ꯍꯥꯏꯔꯛꯈꯤ, "ꯏꯄꯥꯒꯤ ꯏꯕꯦꯝꯃ, ꯅꯍꯥꯛ ꯑꯩꯒꯤ ꯏꯆꯥꯅꯤ ꯍꯥꯏꯕ? ꯑꯩꯈꯣꯏꯒꯤ ꯈꯣꯡꯒꯨꯜ ꯂꯤꯔꯛꯀꯅꯤ ꯍꯥꯏꯈꯤꯕꯗꯣ ꯅꯍꯥꯛ ꯑꯣꯏꯔꯦꯀꯣ? ꯂꯥꯎ, ꯅꯃꯥꯕꯨ ꯈꯨꯔꯨꯝꯖꯔꯣ꯫ ꯃꯍꯥꯛ ꯅꯍꯥꯛꯄꯨ ꯎꯕꯗ ꯀꯌꯥꯗꯤ ꯍꯔꯥꯎꯅꯤ." ꯃꯇꯧ ꯑꯁꯨꯝꯅ ꯔꯣꯖꯤꯅ ꯑꯁꯤꯕ ꯑꯃꯒꯨꯝ ꯇꯥꯔꯒ ꯂꯩꯔꯤꯕ ꯀ꯭ꯔꯦꯇꯥꯒꯤ ꯃꯁꯥꯗꯨ ꯅꯣꯝꯂꯨꯕ ꯀꯥꯟꯗꯗꯤ ꯇꯨꯝꯂꯨꯕ ꯃꯤ ꯍꯧꯒꯠꯂꯛꯄꯒꯨꯝ ꯀ꯭ꯔꯦꯇꯥꯗꯣ ꯍꯧꯒꯠꯂꯛꯂꯝꯃꯤ꯫ ꯋꯤꯂꯤꯌꯝꯅ ꯋꯥꯐꯝ ꯄꯨꯝꯅꯃꯛ ꯍꯥꯏꯔꯕꯗ ꯃꯃꯥ ꯃꯆꯥ ꯅꯨꯡꯁꯤꯅ ꯀꯣꯟꯅꯔꯝꯃꯤ꯫ ꯃꯈꯣꯏ ꯀꯞꯃꯤꯟꯅꯔꯝꯃꯤ꯫ ꯑꯁꯨꯝꯅ ꯀꯞꯂꯤꯉꯩ ꯄꯦꯔꯤꯇꯣ ꯑꯃꯁꯨꯡ ꯃꯍꯥꯛꯀꯤ ꯅꯨꯄꯥꯗꯣ ꯌꯨꯝꯖꯥꯎꯗꯨꯗ ꯂꯧꯁꯤꯜꯂꯛꯂꯝꯃꯤ꯫ ꯄꯦꯔꯤꯇꯣꯅ ꯍꯥꯏꯔꯛꯈꯤ, "ꯃꯥꯏꯕꯨꯡꯉꯣ, ꯏꯆꯦ ꯏꯕꯦꯝꯃ, ꯑꯩꯒꯤ ꯑꯁꯣꯏꯕꯁꯦ ꯑꯃꯨꯛꯇ ꯉꯥꯛꯄꯤꯌꯨ꯫ ꯑꯩꯅ ꯑꯗꯣꯝꯒꯤ ꯋꯥꯐꯝꯗꯣ ꯏꯟꯖꯒꯅꯤ ꯍꯥꯏꯈ꯭ꯔꯕꯁꯨ ꯏꯆꯥ ꯔꯣꯖꯤꯁꯦ ꯀꯨꯏꯅ ꯏꯊꯥꯅꯨꯡꯗ ꯌꯣꯛꯈꯤꯕꯗꯨꯗ ꯑꯃꯨꯛ ꯍꯟꯅ ꯄꯤꯊꯣꯛꯄ ꯄꯥꯝꯗꯕꯗꯒꯤ ꯈꯨꯜ ꯍꯣꯡꯂꯒ ꯂꯣꯠꯈꯤꯕꯅꯤ꯫ ꯑꯗꯨꯕꯨ ꯃꯄꯥ ꯃꯆꯥꯒꯤ ꯃꯔꯤꯅ ꯍꯦꯟꯃꯟꯈꯤꯕꯅ ꯑꯩꯒꯤ ꯋꯥꯈꯜꯁꯦ ꯂꯥꯜꯂꯦ ꯍꯥꯏꯕ ꯈꯪꯂꯛꯈꯤ꯫ ꯇꯁꯦꯡꯅꯃꯛ ꯔꯣꯖꯤꯅ ꯂꯃꯥꯡꯅꯈꯤꯕ ꯅꯨꯃꯤꯠꯇꯨꯗꯒꯤ ꯑꯩꯈꯣꯏ ꯃꯍꯥꯛꯀꯤ ꯈꯣꯡꯊꯥꯡꯁꯦ ꯆꯦꯛꯁꯤꯟꯅ ꯁꯦꯟꯅꯔꯛꯈꯤꯕꯅꯤ꯫ ꯑꯗꯨꯅ ꯉꯁꯤꯗꯤ ꯁꯥꯟꯅꯔꯤꯕ ꯋꯥꯐꯝ ꯄꯨꯝꯅꯃꯛ ꯑꯩꯈꯣꯏ ꯇꯥꯖꯍꯧꯏ꯫ ꯍꯧꯖꯤꯛꯇꯤ ꯏꯆꯥ ꯔꯣꯖꯤꯕꯨ ꯅꯈꯣꯏꯒꯤ ꯅꯐꯝꯗ ꯁꯤꯟꯅꯔꯕꯅꯤ꯫ ꯑꯃꯔꯣꯝꯗ ꯂꯥꯏꯔꯕ ꯑꯩꯈꯣꯏꯅ ꯌꯣꯛꯄꯕꯨꯗꯤ ꯅꯈꯣꯏꯅ ꯌꯣꯛꯆꯕꯅ ꯍꯦꯟꯅ ꯏꯆꯥꯒꯤꯗꯃꯛ ꯌꯥꯏꯐꯒꯗꯧꯔꯤꯕꯅꯤ." ꯑꯁꯨꯝꯅ ꯍꯥꯏꯔꯒ ꯃꯇꯩ ꯃꯅꯥꯎꯗꯣ ꯁꯨꯠ ꯁꯨꯠ ꯀꯞꯂꯝꯃꯤ꯫ ꯃꯈꯣꯏꯒꯤ ꯋꯥꯗꯨꯗ ꯀ꯭ꯔꯦꯇꯥꯅ ꯑꯃꯨꯛ ꯍꯥꯏꯔꯛꯈꯤ, "ꯏꯅꯥꯎ, ꯅꯍꯥꯛ ꯂꯥꯟꯗꯦ꯫ ꯂꯥꯜꯂꯤꯕꯗꯤ ꯅꯥꯄꯜ ꯆꯥꯎꯔꯨꯕꯤ ꯑꯩꯅꯤ꯫ ꯑꯩꯅ ꯂꯥꯜꯂꯦ ꯍꯥꯏꯖꯒꯗꯕꯅꯤ꯫ ꯄꯨꯝꯅꯃꯛ ꯍꯧꯈ꯭ꯔꯁꯅꯨ꯫ ꯍꯧꯖꯤꯛꯇꯤ ꯅꯈꯣꯏꯁꯨ ꯋꯥꯔꯨꯔꯒꯅꯨ꯫ ꯑꯩꯈꯣꯏ ꯄꯨꯟꯅ ꯔꯣꯖꯤꯒꯤ ꯃꯄꯥ ꯃꯃꯥ ꯁꯛꯅ ꯌꯨꯝꯁꯤꯗ ꯅꯨꯡꯉꯥꯏꯅ ꯂꯩꯃꯤꯟꯅꯔꯁꯤ." ꯑꯁꯨꯝꯅ ꯃꯈꯣꯏ ꯃꯁꯦꯜ ꯋꯥꯔꯤ ꯋꯥꯇꯥꯏ ꯁꯥꯟꯅꯔꯤꯉꯩ ꯃꯄꯥꯜꯗꯒꯤ ꯊꯣꯡ ꯊꯤꯜꯂꯛꯈꯤ꯫
William na thongdu hangduluba kandadi konungi leimarembido manai masel kaya marumga loinana Rosie ge khongul lirakpa oirammi. Makoina Rosie bu mamau oizarage haidana hairammi. Matau asumna lairabi Rosie ningthau masanupa Rustam ga loinana lohongki leimarembi oiduna nunga yaifana panki.